ꯑꯝꯇ, ꯑꯁ, ꯑꯩꯅ ꯃꯦꯃꯣꯔꯤꯁꯦ ꯀꯛꯊꯠꯂꯝꯕꯅꯦ꯫ ꯐ꯭ꯔꯦꯟ ꯃꯌꯥꯝ ꯑꯩ ꯉꯥꯏꯈꯣ ꯋꯥꯠꯂꯤ꯫ ꯅꯨꯡꯉꯥꯏꯇꯦꯕ ꯑꯩ꯫ ꯑꯅꯣꯞꯇꯤ ꯁꯨꯝ ꯎꯞꯁꯟꯖꯒꯦꯀꯣ ꯋꯥꯔꯤꯗꯣ꯫ ꯑꯗꯣ ꯁꯤ ꯀꯩꯅꯣꯅꯦ, ꯑꯁ, ꯑꯅꯣꯞꯇꯤ ꯑꯃꯨꯛ ꯎꯈꯤꯗ꯭ꯔꯦ꯫ ꯀꯥꯏ ꯆꯠꯈ꯭ꯔꯦ ꯆꯥꯔꯖꯔꯗꯣ? ꯆꯥꯔꯖꯔꯕꯨꯗꯤ ꯃꯌꯥꯝ ꯑꯃ ꯂꯩꯌꯦ, ꯇꯦꯕ꯭ꯂꯦꯠꯀꯤꯅꯦ, ꯑꯗꯨꯒꯤꯅꯦ꯫ ꯁꯤ ꯁꯦꯝꯁꯪꯒꯤ ꯆꯥꯔꯖꯔꯅꯦꯕꯀꯣ꯫ ꯁꯤ ꯑꯉꯧꯕꯁꯦ ꯁꯤ ꯈꯪꯉꯝꯃꯅꯤꯗꯅꯀꯣ꯫ ꯁꯦ ꯑꯗꯨꯝ ꯄꯥꯕꯤꯌꯨ꯫ ꯁꯤꯁꯦ 100, ꯏꯟꯄꯨꯠꯁꯦ 100 ꯇꯨ 240 ꯚꯣꯜꯠꯀ 50 ꯇꯨ 60 ꯍꯥꯔꯠꯁ, 0.3 ꯑꯦꯝꯄꯤꯌꯔꯀꯣ꯫ ꯑꯥꯎꯠꯄꯨꯠꯁꯤꯅ 5 ꯚꯣꯜꯠꯅꯦꯕ, ꯑꯗꯨꯒ ꯑꯦꯝꯄꯤꯌꯔꯁꯤꯅ 1.55 ꯑꯦꯝꯄꯤꯌꯔ꯫ ꯃꯦꯅꯨꯐꯦꯛꯆꯔ ꯑꯗꯨꯗꯨ ꯏꯟꯗꯤꯌꯥꯗ ꯁꯥꯕꯅꯤ꯫ ꯁꯤ ꯇ꯭ꯔꯦꯚꯦꯜ ꯑꯦꯗꯥꯞꯇꯔ ꯑꯗꯨꯗꯥꯅ ꯍꯥꯏꯅꯀꯣ, ꯁꯦꯝꯁꯪꯒꯤꯅꯤꯀꯣ꯫ ꯁꯤ ꯑꯉꯧꯕꯅꯤꯅ ꯃꯣꯠꯄ ꯃꯣꯠꯂꯦ꯫ ꯑꯗꯣ ꯁꯤ ꯃꯔꯤꯁꯤꯗꯤ ꯑꯩ ꯀꯩꯒꯤꯅꯣ? ꯀꯔꯤꯒꯤ ꯃꯔꯤꯅꯣ ꯑꯩ ꯁꯤꯁꯤꯕꯣ? ꯔꯦꯗꯃꯤꯒꯤꯔꯣ ꯀꯩꯒꯤꯅꯣ? ꯍꯣꯏ, ꯃꯥꯅꯦ, ꯑꯩ ꯁꯤꯒꯤ ꯅꯣꯠ 3ꯒꯤꯅꯦ꯫ ꯅꯣꯠ 3ꯒꯤꯔꯣ ꯗꯦꯜ ꯇꯦꯕ꯭ꯂꯦꯠ ꯀꯔꯤ ꯀꯥꯎꯔꯦ꯫ ꯁꯤ ꯁꯦꯝꯁꯪꯒꯤ ꯃꯔꯤꯗꯣ ꯌꯥꯈꯤꯗ꯭ꯔꯕꯅꯦ꯫ ꯑꯗꯣ ꯃꯔꯤ ꯂꯩꯔꯁꯨ ꯌꯥꯏ, ꯑꯗꯣ ꯂꯩꯗ꯭ꯔꯦ꯫ ꯑꯗꯣ ꯁꯤ ꯁꯦꯝꯁꯪꯒꯤ ꯑꯩ ꯆꯥꯔꯖ ꯇꯧꯔꯦꯅ꯫ ꯑꯩ ꯁꯤ ꯀꯩꯅꯣ, ꯒꯦꯂꯦꯛꯁꯤ J7 ꯄ꯭ꯔꯣꯗꯣ꯫ ꯇꯦꯕ꯭ꯂꯦꯠꯁꯨ ꯇꯧꯕ ꯌꯥꯎꯋꯦ, ꯆꯥꯔꯖꯔ ꯃꯌꯥꯝ ꯊꯝꯗꯣꯏ ꯁꯔꯨꯛꯇꯤ ꯑꯃ ꯂꯩꯔꯦꯅ꯫ ꯑꯗꯒꯤ ꯁꯤꯗ ꯑꯩ ꯑꯥꯏꯐꯣꯟꯒꯤ ꯆꯥꯔꯖꯔꯗꯨ ꯌꯥꯈꯤꯗ꯭ꯔꯕ, ꯃꯥꯡꯈ꯭ꯔꯕ, ꯀꯥꯎꯈ꯭ꯔꯦ, ꯃꯥꯡꯈ꯭ꯔꯕ ꯃꯥꯜꯂꯦ꯫ ꯁꯤꯁꯦ ꯂꯩꯌꯦꯕ꯫ ꯁꯤꯁꯦ ꯑꯍꯣꯡꯕꯁꯨ ꯂꯩꯕꯅꯦ꯫ ꯑꯗꯣ ꯁꯤꯁꯦ ꯄꯨꯔꯥ ꯃꯦꯇꯜꯅꯦꯕꯀꯣ꯫ ꯁꯤꯗꯤ ꯄꯤꯈꯥꯎꯗ ꯍꯥꯞꯄ ꯆꯠꯂꯁꯨ ꯌꯥꯏꯗꯅ꯫ ꯃꯌꯥꯝ ꯂꯣꯏ ꯑꯥꯏꯐꯣꯟ ꯄꯥꯏꯅꯗꯕꯁꯨ ꯌꯥꯎꯋꯦꯅ, ꯐ꯭ꯔꯦꯟ ꯈꯨꯗꯤꯡꯃꯛ꯫ ꯑꯗꯣ ꯃꯣꯏꯒꯤ ꯑꯦꯅꯤ ꯆꯥꯔꯖꯔꯁꯦ ꯃꯥꯏꯀ꯭ꯔꯣ USBꯁꯤꯗ, ꯑꯗꯣ ꯁꯤꯁꯦ ꯐꯣꯀꯁ ꯁꯦꯠ ꯇꯧꯕꯗꯣ ꯍꯣꯏ ꯌꯥꯔꯦꯁꯦ, ꯑꯗꯨꯝ ꯈꯪꯉꯣ꯫ ꯁꯤꯗꯩꯁꯤꯗ ꯁꯤ ꯅꯝꯁꯤꯜꯂꯒꯅꯦ, ꯁꯤ ꯇꯣ, ꯁꯤ ꯑꯥꯏꯐꯣꯟꯗ ꯆꯥꯔꯖ ꯇꯧꯒꯦ꯫ ꯀꯥꯏ ꯆꯠꯈ꯭ꯔꯦ ꯑꯥꯏꯐꯣꯟꯗꯣ? ꯎꯠꯇ꯭ꯔꯁꯨ ꯌꯥꯔꯦꯅ ꯑꯗꯨꯝ ꯈꯪꯉꯦꯅ ꯐ꯭ꯔꯦꯟ꯫ ꯁꯤ ꯌꯥꯔꯦꯁꯦ, ꯑꯗꯨꯝ ꯈꯪꯉꯣ꯫ ꯇꯨ, ꯁꯤ ꯑꯥꯏꯐꯣꯟꯒꯤꯅꯤ, ꯁꯤ ꯂꯧꯊꯣꯛꯑꯣ꯫ ꯁꯤ ꯑꯗꯨꯝ ꯄꯔꯁꯇ ꯑꯗꯨꯝ ꯍꯥꯞꯄ ꯌꯥꯏ꯫ ꯁꯤ ꯌꯥꯝ ꯐꯕꯅꯦ꯫ ꯁꯤ ꯃꯦꯇꯜꯅꯦꯕ, ꯃꯦꯇꯜꯅꯗꯤ ꯀꯔꯤ ꯌꯣꯠꯀꯤꯅꯦꯕ ꯁꯤꯁꯦ꯫ ꯀꯣꯂꯤꯡꯒꯕꯨꯗꯤ ꯆꯥꯗꯧ ꯅꯠꯇꯦ꯫ ꯑꯃꯁꯨ ꯂꯩ ꯄ꯭ꯂꯥꯁꯇꯤꯛꯀꯤ, ꯑꯗꯨ ꯌꯥꯝ ꯐꯠꯇꯦ꯫ ꯁꯤꯅ ꯐꯕ ꯍꯦꯜꯂꯦꯕ꯫ ꯂꯨꯄꯥ 100ꯔ 80ꯔ ꯄꯤꯕꯅꯦ꯫ ꯍꯣꯏ, ꯍꯣꯜꯁꯦꯜꯗꯒ ꯂꯧꯔꯗꯤ ꯂꯨꯄꯥ 30, 20ꯗꯒ ꯐꯪꯉꯝꯒꯅꯤꯀꯣ꯫ ꯑꯩꯈꯣꯏ ꯁ꯭ꯋꯥꯏꯗ ꯁꯤ ꯆꯥꯔꯖꯔ ꯗꯥꯇꯥ ꯀꯦꯕꯜꯁꯦ ꯂꯨꯄꯥ 30 ꯄꯤ, ꯈꯪꯕ ꯅꯠꯇ꯭ꯔꯣ, ꯗꯦꯜꯂꯤꯗ? ꯅꯀꯂꯤꯅꯦ ꯑꯗꯨꯝ꯫ ꯁꯤꯕꯨꯗꯤ ꯑꯣꯔꯤꯖꯤꯅꯦꯜ ꯉꯥꯛꯇꯅꯦ꯫ ꯑꯣꯔꯤꯖꯤꯅꯦꯜ ꯄꯥꯏꯕꯩꯁꯨ ꯀꯥꯟꯅꯩꯗꯅ, ꯑꯗꯨꯝ ꯌꯥꯕꯁꯨ ꯂꯩꯗꯅꯀꯣ, ꯌꯥꯗꯕ ꯅꯠꯇꯦꯗꯅ꯫ ꯁꯤ ꯂꯣꯏꯔꯦ, ꯁꯤ ꯆꯥꯔꯖꯔꯅꯤꯗꯅꯀꯣ, ꯁꯤ ꯐꯥꯁ ꯆꯥꯔꯖꯔ ꯅꯠꯇꯦ꯫ ꯑꯩ ꯍꯥꯏꯔꯛꯀꯦ ꯑꯗꯨꯒ꯫ ꯁꯤꯅ ꯐꯥꯁ ꯆꯥꯔꯖꯔꯅꯤ꯫ ꯁꯤ ꯅꯣꯠ 8ꯀꯤꯅꯤ꯫ ꯅꯣꯠ 8 ꯅꯠꯇ꯭ꯔꯁꯨ ꯑꯇꯣꯞꯄꯗꯁꯨ ꯂꯣꯏ ꯌꯥꯎꯅꯤ꯫ ꯑꯗꯣ ꯑꯦꯗꯥꯞꯇꯤꯞ ꯐꯥꯁ ꯆꯥꯔꯖꯔ ꯍꯥꯏꯁꯦ ꯑꯗꯨꯝ ꯐꯥꯁ ꯆꯥꯔꯖ ꯇꯧꯕ ꯅꯠꯇꯦꯕ꯫ ꯑꯗꯣ ꯁꯤꯁꯤꯅ, ꯁꯤ ꯄꯋꯥꯔꯁꯦ ꯌꯥꯝ ꯊꯨꯅ ꯆꯠꯂꯦꯕ꯫ ꯑꯗꯣ ꯍꯧꯖꯤꯛꯀꯤꯗꯨꯅ USB type Cꯅꯤꯅ, ꯁꯤꯅ USB type C, ꯁꯤꯅ ꯐꯥꯁ ꯆꯥꯔꯖꯤꯡ ꯀꯦꯄꯦꯕꯤꯂꯤꯇꯤ ꯂꯩ꯫ ꯗꯥꯇꯥ ꯇ꯭ꯔꯥꯟꯁꯐꯔꯁꯨꯅꯦ ꯐꯥꯁ ꯑꯣꯏꯌꯦꯕ ꯁꯤꯅꯀꯣ꯫ ꯁꯤ ꯅ꯭ꯌꯨ ꯇꯦꯛꯅꯣꯂꯣꯖꯤꯅꯦ, ꯑꯥꯏꯐꯣꯟꯗꯁꯨ ꯍꯥꯞꯄꯣ ꯍꯥꯞꯄꯣ ꯍꯥꯏꯕꯅꯤ, ꯑꯗꯣ ꯍꯥꯞꯇꯦ꯫ ꯁꯤ ꯂꯩꯔꯦ, ꯁꯤ ꯆꯞ ꯃꯥꯟꯅꯩ꯫ ꯁꯤ ꯊꯤꯟꯖꯤꯜꯂꯒꯅ ꯑꯃꯗ ꯑꯗꯨꯝ ꯇꯧꯕ ꯌꯥꯏꯀꯣ, ꯁꯤ ꯆꯞ ꯃꯥꯟꯅꯩ꯫ ꯁꯤꯗꯒꯤ ꯑꯃꯨꯛ ꯑꯥꯏꯐꯣꯟꯒꯤ ꯊꯣꯛꯍꯜꯂꯛꯄꯁꯨ ꯌꯥꯏ꯫ ꯑꯗꯣ ꯍꯧꯖꯤꯛꯀꯤ ꯑꯃ ꯁꯤ ꯀꯥꯏ ꯆꯠꯈ꯭ꯔꯦ? ꯃꯁꯤ ꯅꯝꯁꯤꯟꯒꯦꯁꯨ ꯌꯥꯕ ꯂꯩꯔꯝꯒꯅꯦꯕ, ꯑꯗꯣ ꯀꯩꯗꯧꯗꯣꯏꯅꯣ ꯅꯠꯇ꯭ꯔꯥ? ꯑꯗꯣ ꯁꯤ ꯂꯩꯔꯦ꯫ ꯁꯤ ꯃꯔꯤꯁꯦ ꯕ꯭ꯔꯦꯗꯦꯠ ꯅꯠꯇꯦꯀꯣ, ꯕ꯭ꯔꯦꯗꯦꯠꯁꯨ ꯂꯩ꯫ ꯀꯥꯏ ꯆꯠꯈ꯭ꯔꯦ? ꯕ꯭ꯔꯦꯗꯦꯠ ꯑꯃꯁꯨ ꯂꯩ꯫ ꯕ꯭ꯔꯦꯗꯦꯠ ꯍꯥꯏꯗꯤ ꯑꯩꯈꯣꯏꯒꯤ ꯊꯕꯛ ꯃꯌꯥꯝ ꯄꯨꯡꯇꯥ ꯇꯥꯁꯟꯕꯤꯗꯣ꯫ ꯑꯁ, ꯍꯦꯠꯐꯣꯟꯒꯤꯅ ꯑꯃꯨꯛ ꯇꯣꯉꯥꯟ ꯇꯧꯁꯤꯔꯥ? ꯍꯦꯠꯐꯣꯟꯁꯨ ꯂꯩ꯫ ꯑꯗꯣ ꯁꯤꯅ ꯕ꯭ꯔꯦꯗꯦꯠ ꯍꯥꯏꯁꯤꯅ ꯁꯤ ꯂꯪꯒꯨꯝꯕꯗꯣ꯫ ꯁꯤ ꯆꯥꯔꯖꯔꯅꯤꯅ, ꯁꯤ ꯑꯦꯗꯥꯞꯇꯤꯞ ꯐꯥꯁ ꯆꯥꯔꯖꯔꯗꯣ ꯆꯞ ꯃꯥꯟꯅꯩ ꯍꯧꯖꯤꯛꯀꯤ ꯆꯥꯔꯖꯔꯗꯨꯅꯦ꯫ ꯁꯤꯁꯨ ꯇꯥꯏꯞ C꯫ ꯁꯤꯁꯦ ꯀꯔꯤ ꯀꯝꯄꯅꯤꯅꯣ ꯀꯥꯎꯔꯦ꯫ ꯄ꯭ꯔꯣꯇꯣꯅꯤꯛꯁ ꯑꯗꯣ ꯈꯪꯉꯤꯅ, ꯇꯥꯏꯞ C꯫ ꯂꯣꯏꯔꯦꯅꯦ ꯐ꯭ꯔꯦꯟ, ꯃꯤꯅꯤꯠ ꯀꯌꯥ ꯁꯨꯔꯦ? ꯃꯤꯅꯤꯠ 3꯫ ꯁꯤꯅ ꯆꯥꯔꯖꯔꯒꯤ ꯋꯥꯔꯤꯀꯣ꯫ ꯍꯦꯠꯐꯣꯟꯒꯤ ꯑꯃꯨꯛ ꯇꯧꯔꯛꯀꯦ ꯑꯗꯨꯗꯤꯀꯣ꯫ ꯑꯃ ꯚꯤꯗꯤꯑꯣ ꯑꯃꯗ꯫ ꯍꯣꯏ, ꯂꯥꯏꯛ ꯁꯕꯁꯀ꯭ꯔꯥꯏꯕ ꯇꯧꯁꯤꯜꯂꯣ꯫ ꯂꯥꯏꯛ ꯁꯕꯁꯀ꯭ꯔꯥꯏꯕ ꯐꯣꯂꯣ ꯄꯨꯡꯇꯧ ꯇꯧꯁꯤꯜꯂꯣ ꯅꯣꯏ꯫ ꯂꯥꯏꯛ ꯁꯕꯁꯀ꯭ꯔꯥꯏꯕ ꯐꯣꯂꯣ ꯇꯧꯔꯗꯤ ꯑꯩ ꯆꯥꯔꯖꯔꯁꯨ ꯂꯣꯏ ꯄꯤꯊꯣꯔꯛꯀꯦ ꯅꯣꯏꯗ, ꯅꯠꯇ꯭ꯔꯥ? ꯆꯥꯔꯖꯔ ꯄꯥꯝꯃꯒꯗꯤ ꯅꯣꯏ ꯑꯩ ꯆꯥꯔꯖꯔ ꯄꯤꯔꯛꯀꯦ꯫ ꯐꯣꯂꯣ ꯁꯕꯁꯀ꯭ꯔꯥꯏꯕ ꯇꯧꯔꯣ꯫ ꯅꯣꯏ ꯑꯩꯅ ꯂꯛꯀꯤ ꯋꯤꯅꯔ ꯑꯃ, ꯅꯠꯇꯦ, ꯂꯛꯀꯤ ꯋꯤꯅꯔ ꯅꯠꯇꯦ, ꯑꯩꯅ ꯑꯄꯥꯝꯕ ꯄꯣꯠ ꯈꯟꯖꯤꯜꯂꯒ ꯀꯃꯦꯟ ꯃꯔꯛꯇꯩꯔ ꯀꯥꯏꯗꯩꯅꯣ "I love you, I love you"ꯅ comment ꯇꯧꯔꯣ꯫ ꯑꯗꯨꯒ ꯑꯁ ꯋꯥꯔꯤꯅꯤꯁꯦ, ꯌꯥꯔꯦ꯫ ꯑꯗꯨꯒ ꯀꯩꯅꯣ ꯇꯧꯔꯣ, ꯅꯣꯏ ꯆꯥꯔꯖꯔ ꯄꯤꯔꯛꯀꯦ ꯑꯩꯅ꯫